ꯃꯍꯥꯛꯀꯤ ꯈꯣꯡꯆꯠ ꯀꯥꯏꯗꯕꯒꯨꯝ ꯑꯩꯈꯣꯏꯁꯨ ꯈꯣꯡꯆꯠ ꯀꯥꯏꯗ ꯆꯠꯂꯤ ꯇꯥꯏꯕꯪ ꯁꯤꯟꯊꯥ ꯄꯥꯡꯂꯤꯕ ꯈꯨꯗꯤꯡꯃꯛ ꯋꯥꯔꯤ ꯑꯃꯃꯝꯒ ꯂꯣꯏꯅꯅ ꯅꯝꯕꯣꯄꯣꯗꯨꯅ ꯆꯠꯄꯅꯤ ꯋꯥꯔꯕꯁꯨ ꯋꯥꯍꯩꯗꯤ ꯅꯨꯡꯉꯥꯏꯔꯕꯁꯨ ꯎꯊꯣꯛꯐꯗꯦ ꯑꯌꯨꯛ ꯑꯉꯟꯕꯁꯤꯗ ꯋꯥꯀꯤꯡ ꯆꯠꯂꯤ ꯑꯅꯤꯗꯣ ꯈꯪꯂꯦꯞ ꯂꯦꯞꯄꯤ ꯁꯟꯖꯦꯟ ꯊꯣꯡꯒꯤ ꯀꯥꯆꯤꯟꯗ ꯆꯦꯜꯂꯨꯕꯒꯤ ꯋꯥꯔ ꯃꯥꯜꯂꯤ ꯁꯣꯔꯒꯗꯣ ꯃꯈꯣꯜ ꯊꯣꯛꯀꯦ ꯍꯣꯟꯕꯖꯥꯠꯅꯤ ꯉꯥꯏꯍꯥꯛ ꯂꯦꯞꯁꯤꯗ ꯗꯤꯍꯤꯒ ꯀꯩꯅꯣꯝ ꯇꯧꯔꯦ ꯃꯃꯥꯡ ꯃꯄꯣꯛꯀꯤ ꯏꯄꯥ ꯏꯄꯨꯒ ꯂꯣꯏꯅ ꯎꯔꯦ ꯎꯔꯛꯈꯤꯅꯤ ꯌꯥꯝꯅ ꯅꯪ ꯉꯥꯏꯈꯣ ꯀꯦꯜꯚꯤꯟ ꯑꯁꯦꯡꯕ ꯋꯥ ꯑꯃꯗꯤ ꯍꯥꯏꯅꯁꯦ ꯃꯔꯥꯊꯥ ꯀꯣꯜ ꯄꯨꯡꯇꯧ ꯇꯧꯁꯤꯜꯂꯛꯑꯦ ꯅꯪꯁꯨ ꯆꯣꯞ ꯂꯩꯈ꯭ꯔꯦꯒ ꯑꯃ ꯇꯧꯔꯦꯒ ꯑꯩꯕꯨ ꯀꯣꯛ ꯉꯥꯎꯁꯜꯂꯛꯑꯦ ꯅꯪ ꯇꯣꯛꯅꯅꯤꯡꯉꯁꯨ ꯐꯖꯅ ꯍꯥꯏꯔꯒ ꯇꯣꯛꯅꯔꯣ ꯑꯩꯁꯤ ꯏꯟꯖꯟꯕ ꯅꯠꯇꯦ ꯑꯗꯨꯛ ꯋꯥꯅ ꯀꯣꯏꯗꯧ ꯁꯔꯨꯛ ꯁꯣꯔ ꯑꯁꯥꯡꯕ ꯑꯃ ꯍꯣꯟꯗꯣꯛꯄ ꯖꯥꯠꯅꯤ ꯄꯥꯎꯈꯨꯝꯁꯨ ꯄꯤꯔꯛꯂꯤ ꯈꯜꯂꯤꯕꯅꯤ ꯈꯟꯗꯕꯗꯤ ꯅꯠꯇꯦ ꯑꯗ ꯃꯥꯒꯤ ꯑꯉꯥꯡ ꯃꯆꯥ ꯌꯥꯝꯅ ꯇꯥꯕ ꯀꯦꯔꯦꯛꯇꯔ ꯑꯃ ꯌꯥꯎꯔꯤ ꯍꯣꯏꯗ ꯊꯣꯛꯄ ꯑꯃ ꯂꯥꯛꯆꯔꯁꯅꯤ ꯃꯤꯒꯤ ꯋꯥ ꯉꯥꯡꯅꯕ ꯐꯗꯦ ꯍꯧꯖꯤꯛ ꯑꯩꯒꯤ ꯍꯥꯏꯕꯨ ꯏꯃꯥꯁꯤꯒꯤ ꯏꯆꯥꯅꯨꯄꯥꯁꯤꯒ ꯑꯋꯥꯠꯄ ꯑꯝꯇ ꯂꯩꯍꯟꯕ ꯌꯥꯗꯦ ꯍꯣꯏꯗ ꯊꯣꯛꯄ ꯑꯃ ꯂꯥꯛꯆꯔꯅꯤ ꯄꯩꯁꯥ ꯇꯥꯅꯕ ꯂꯝꯕꯤ ꯊꯤꯁꯀꯥꯟꯗꯦ ꯃꯇꯥꯎ ꯁꯥꯟꯅꯕ ꯑꯅꯤꯗꯣ ꯅꯣꯛ ꯅꯣꯛꯇꯅ ꯋꯥꯔꯤ ꯃꯊꯪ ꯃꯊꯪ ꯁꯨꯝ ꯁꯥꯟꯅꯔꯒ ꯃꯌꯨꯝ ꯇꯝꯅ ꯆꯠꯅꯈ꯭ꯔꯦ ꯃꯌꯨꯝꯒꯤ ꯊꯣꯡꯒꯥꯜ ꯀꯥꯟꯁꯤꯟꯕꯒ ꯑꯌꯨꯛꯀꯤ ꯈꯣꯔꯧꯍꯟꯕ ꯏꯄꯥꯗ ꯀꯠꯆꯔꯤꯕ ꯍꯩ ꯂꯩ ꯗꯨꯛ ꯃꯅꯝꯅ ꯋꯥꯈꯜꯒꯗꯣ ꯏꯁꯤꯡ ꯁꯦꯡꯈ꯭ꯔꯦ ꯃꯥꯅ ꯆꯪꯉꯛꯄ ꯎꯕꯗ ꯗꯨꯝꯗꯨꯝꯗꯤ ꯍꯔꯥꯎꯅ ꯆꯪꯁꯤꯜꯂꯛꯏ ꯄꯨꯡꯆꯥ ꯑꯉꯥꯡꯗꯨꯕꯨ ꯄꯝꯈꯠꯄꯤ ꯕ꯭ꯔꯁ ꯇꯧꯔꯕꯣ ꯀꯨꯏꯔꯦ ꯇꯟ ꯂꯩꯌꯣ ꯅꯣꯛꯇꯨꯅ ꯍꯥꯏꯔꯛꯏ ꯀꯦꯜꯚꯤꯟꯗꯣ ꯂꯩꯊꯣꯛꯀꯦ ꯏꯃꯨꯡꯗ ꯑꯣꯟꯁꯤꯜꯂꯒ ꯏꯃꯥꯁꯤ ꯇꯟ ꯂꯩꯔꯨꯈꯤꯒꯦ ꯑꯇꯩꯉꯩꯁꯨ ꯍꯥꯏꯔꯝꯃꯨ ꯇꯟ ꯍꯧꯕ ꯉꯥꯏꯔꯤ ꯄꯣꯀꯦꯠꯇ ꯍꯥꯞꯄꯤꯕ ꯃꯥꯒꯤ ꯐꯣꯟꯗꯣ ꯉꯥꯏꯍꯥꯛ ꯈꯟꯖꯥꯟꯅꯔꯒ ꯃꯇꯨꯡ ꯄꯥꯏꯈꯠꯂꯤ ꯍꯥꯏꯔꯛꯑꯣ ꯌꯥꯝꯕꯣ ꯍꯥꯎ ꯁ꯭ꯀꯨꯜ ꯑꯝꯇ ꯊꯤꯟꯕꯤꯌꯣ ꯍꯧꯖꯤꯛꯇꯤ ꯌꯥꯔꯣꯏ ꯗꯨꯝꯗꯨꯝ ꯁ꯭ꯀꯨꯜ ꯊꯤꯜꯂꯨꯅꯤ ꯍꯣꯔꯦꯟꯗꯤ ꯌꯦꯡꯁꯦ ꯅꯠꯇꯤꯌꯦ ꯑꯩꯗꯣ ꯍꯣꯔꯦꯟ ꯑꯣꯖꯥ ꯑꯃꯗꯒꯤꯁꯨ ꯃꯔꯨꯞꯀꯤ ꯐꯅꯦꯛ ꯂꯧꯔꯛꯀꯗꯕꯅꯤ ꯑꯝꯇ ꯍꯥꯏꯅꯤꯡꯗ ꯍꯥꯏꯈ꯭ꯔꯦ ꯍꯣꯏ ꯑꯗꯨꯅꯦꯕ ꯊꯝꯃꯦꯀꯣ ꯐꯣꯟ ꯊꯝꯈ꯭ꯔꯕ ꯃꯇꯨꯡ ꯈꯜꯂꯤ ꯑꯣꯏꯔꯣꯏꯗꯕ ꯃꯪꯂꯥꯟꯗ ꯇꯥꯎꯔꯤꯉꯩ ꯄꯨꯟꯁꯤꯒꯤ ꯌꯥꯇ꯭ꯔꯥ ꯀꯥꯎꯈ꯭ꯔꯕ꯭ꯔꯥ ꯑꯩꯕꯨ ꯂꯥꯜꯂꯤꯕꯗꯤ ꯑꯩ ꯑꯣꯏꯗꯣꯏꯔꯥ ꯏꯉꯦꯂꯦ ꯁ꯭ꯀꯨꯜ ꯆꯠꯅꯕ ꯂꯣꯏꯁꯤꯟꯖꯩ ꯁꯥꯔꯤꯒꯤ ꯕꯦꯠꯁ ꯐꯥꯅ ꯑꯁꯣꯝ ꯀꯥꯗ ꯂꯩꯔꯤꯕ ꯃꯆꯥꯅꯨꯄꯤꯕꯨ ꯀꯧꯔꯛꯏ ꯏꯕꯦꯝꯃ ꯀꯩ ꯍꯥꯏꯒꯦ ꯁꯦ ꯅꯪꯒꯤ ꯕꯔꯥꯗꯣ ꯗ꯭ꯔꯦꯁꯤꯡ ꯇꯦꯕꯜ ꯃꯊꯛ ꯃꯃꯥꯡꯁꯤꯗ ꯊꯝꯃꯕꯅꯤꯀꯣ ꯊꯣꯡꯒꯁꯦ ꯐꯖꯅ ꯂꯣꯟꯁꯤꯜꯂꯝꯃꯨ ꯑꯩ ꯊꯦꯡꯉꯦ ꯑꯦꯁꯦꯝꯕ꯭ꯂꯤꯒ ꯍꯧꯔꯝꯃꯅꯤ ꯃꯅꯝꯒꯗꯣ ꯅꯝꯃꯝꯃꯒꯦ ꯂꯥꯛꯑꯣ ꯃꯃꯥꯅ ꯃꯅꯝ ꯅꯝꯕꯤꯔꯕ ꯃꯇꯨꯡ ꯆꯠꯈ꯭ꯔꯦ ꯁ꯭ꯀꯨꯜꯗ ꯅꯣꯡꯃꯒꯤ ꯁꯤꯟꯊꯥ ꯄꯥꯡꯅꯕ ꯃꯃꯥꯁꯨ ꯃꯆꯥꯅꯨꯄꯤꯁꯤ ꯃꯃꯥꯅ ꯆꯠꯈꯤꯕ ꯌꯦꯡꯕ ꯇꯨꯡ ꯁꯛꯍꯦꯟ ꯃꯤꯡꯁꯦꯜ ꯃꯥꯒꯤ ꯃꯃꯥꯡꯗ ꯐꯝꯂꯒ ꯖꯨꯝ ꯖꯨꯝ ꯂꯥꯎꯅ ꯇꯥꯔꯤꯕ ꯃꯥꯒꯤ ꯇꯨꯡꯒꯤ ꯁꯝꯂꯥꯡ ꯃꯥꯡꯗ ꯇꯥꯍꯟ ꯇꯞꯅ ꯃꯄꯣꯞ ꯀꯥꯏꯗ ꯁꯝꯂꯥꯡ ꯃꯥꯕꯨ ꯁꯨꯝꯕꯣꯏ ꯅꯥꯜꯂꯗꯨꯅ ꯋꯥꯈꯜ ꯃꯥꯒꯤ ꯄꯣꯊꯥꯐꯝ ꯊꯤꯔꯤ ꯅꯤꯛ ꯂꯥꯎꯔꯛꯏ ꯈꯣꯟꯖꯦꯜ ꯊꯃꯣꯏ ꯃꯥꯒꯤ ꯃꯄꯥꯎ ꯆꯤꯝꯕꯥꯜꯅ ꯄꯨꯔꯛꯂꯤ ꯀꯌꯥꯝ ꯀꯨꯏꯅ ꯃꯪꯂꯥꯟ ꯑꯁꯤꯅ ꯑꯩꯕꯨ ꯅꯨꯡꯉꯥꯏꯍꯟꯒꯅꯤ ꯑꯉꯥꯎꯕꯒꯤ ꯋꯥꯔꯤꯅꯤ ꯑꯉꯥꯎꯕꯒꯤ ꯁꯩꯔꯣꯜꯅꯤ ꯃꯤꯇ꯭ꯔꯪꯒꯤ ꯄꯨꯟꯁꯤꯗ ꯍꯤꯡꯂꯕ꯭ꯔꯥ ꯂꯩꯔꯒꯦꯗ ꯑꯁꯨꯝꯅ ꯍꯥꯗ ꯃꯍꯥꯁꯣꯏ ꯅꯪꯕꯨ ꯅꯤꯡꯂꯒ ꯇꯥꯏꯕꯪꯗꯗꯤ ꯑꯩꯒꯤ ꯄꯨꯟꯁꯤ ꯇꯝꯕꯤꯔꯝꯗ꯭ꯔꯦ ꯅꯤꯡꯉꯝꯗꯅ ꯃꯈꯣꯜ ꯊꯣꯛꯅ ꯀꯞꯄꯛꯂꯦ ꯄꯦꯟꯗꯕ ꯈꯣꯜꯂꯥꯎꯅꯤ ꯂꯥꯎꯔꯛꯂꯤꯕ ꯆꯠꯈꯤꯕꯁꯨ ꯅꯪꯅ ꯃꯍꯧꯕꯅ ꯑꯩꯅ ꯃꯊꯪ ꯍꯥꯏꯕ ꯃꯄꯣꯛꯇꯣ ꯂꯩꯔꯝꯂꯕꯗꯤ ꯅꯪꯅ ꯈ꯭ꯋꯥꯏꯗꯒꯤ ꯅꯨꯡꯁꯤꯕ ꯅꯨꯄꯤꯗꯣ ꯑꯩ ꯑꯣꯏꯒꯦꯀꯣ ꯅꯣꯛꯅꯔꯦ ꯈꯨꯗꯤꯡꯗ ꯑꯩꯅ ꯇꯥꯏꯕꯪꯁꯦ ꯌꯥꯝ ꯐꯠꯇꯦ ꯀꯅꯥ ꯑꯃꯠꯇ ꯂꯩꯇꯕ ꯇꯥꯟꯖꯥ ꯂꯧ ꯐꯨꯝꯂꯝꯕ ꯊꯃꯣꯏꯗꯣ ꯈꯖꯤꯛꯇ ꯇꯌꯥꯡꯂꯦ ꯀꯞꯂꯨꯕꯒꯤ ꯆꯣꯠꯂꯝꯕ ꯃꯤꯠꯁꯅꯥ ꯑꯅꯤꯗꯣ ꯑꯃꯣꯟꯕ ꯐꯤ ꯑꯃꯅ ꯇꯩꯊꯣꯛꯆ ꯊꯃꯣꯏ ꯃꯥꯕꯨ ꯍꯛꯆꯥꯡꯅ ꯊꯧꯅꯥ ꯄꯤ ꯍꯧꯒꯠꯆꯔꯛꯂꯤ ꯂꯣꯏꯁꯤꯟꯕꯁꯨ ꯍꯧꯔꯛꯂꯤ ꯄꯨꯟꯁꯤꯒꯤ ꯂꯝꯕꯤ ꯆꯠꯅꯕ ꯅꯨꯡꯉꯥꯏꯕꯤ ꯈ꯭ꯌꯥꯅꯤꯖꯅꯕ ꯂꯣꯏꯁꯤꯟꯕ ꯂꯣꯏꯔꯗꯨꯅ ꯀꯣꯂꯦꯖ ꯆꯠꯅꯕ ꯊꯣꯛꯂꯦ ꯑꯗꯨꯃꯛ ꯍꯥꯏꯅꯕ ꯃꯇꯥꯔꯣꯏ ꯊꯋꯥꯏꯅ ꯇꯥꯖꯕꯤ ꯑꯗꯨꯁꯨ ꯃꯇꯥꯔꯣꯏ ꯑꯁꯤꯕꯨ ꯅꯒꯥꯝꯄꯥꯜ ꯃꯆꯤꯟꯅ ꯉꯥꯏꯗꯨꯅ ꯂꯩꯔꯝꯃꯤ ꯎꯅꯔꯕꯗ ꯑꯅꯤꯃꯛ ꯀꯣꯂꯦꯖ ꯇꯝꯅ ꯑꯃꯨꯛ ꯏ ꯔꯤꯛꯁꯣ ꯇꯣꯡꯗꯨꯅ ꯂꯥꯛꯏ
ꯒꯦꯠ ꯆꯪꯐꯝꯗ ꯂꯩꯔꯤꯕ ꯂꯥꯏꯕ꯭ꯔꯦꯔꯤ ꯑꯗꯨꯒꯤ ꯃꯃꯥꯡꯗ ꯑꯅꯤꯗꯨ ꯂꯦꯞꯂꯤ꯫ ꯅꯤꯀꯤ, ꯂꯥꯏꯔꯤꯛꯁꯦ ꯑꯝꯇ ꯄꯤꯔꯝꯒꯤꯁꯦ꯫ ꯄꯨꯡ ꯀꯌꯥ ꯇꯥꯔꯒꯦ ꯌꯦꯡꯉꯣ, ꯍꯧꯖꯤꯛꯐꯥꯎ ꯊꯣꯡ ꯍꯥꯡꯗ꯭ꯔꯤꯁꯦ꯫ ꯇꯥꯗꯣꯔꯦ, ꯇꯥꯔꯗꯤ ꯍꯪꯉꯛꯑꯅꯤ꯫ ꯃꯤꯒꯤ ꯃꯤꯋꯥ ꯑꯍꯥꯎꯕ ꯃꯊꯦꯜꯒꯨꯝ ꯍꯥꯎꯏ ꯍꯥꯏꯕꯒꯨꯝ ꯊꯧ ꯂꯩꯇꯕꯤ ꯈꯨꯠꯁꯦꯝꯒꯤ ꯃꯦꯀꯞ ꯁꯦꯝꯕꯤ ꯀꯅꯥꯒꯨꯝꯒꯤ ꯐꯔꯅ ꯀ꯭ꯋꯥꯛꯀꯨꯝ ꯈꯣꯡꯕ ꯍꯧꯔꯛꯂꯦ ꯌꯥꯛ ꯌꯥꯛꯅ ꯅꯥꯀꯟꯗ꯫ ꯅꯣꯡꯃꯪꯉꯁꯨ ꯍꯨꯃꯥꯡ ꯁꯧꯏꯗ, ꯁꯝꯅꯥꯗꯣ ꯄꯨꯟꯁꯤꯜꯂꯣ, ꯀꯩꯗꯧꯔꯒꯦ, ꯇꯥꯗ꯭ꯔꯣ ꯑꯩꯅ ꯍꯥꯏꯁꯦ? ꯃꯈꯣꯏ ꯃꯁꯦꯜ ꯍꯥꯏꯅꯕ ꯁꯥꯖꯩ, ꯀꯩꯁꯨ ꯅꯥꯆꯨꯡꯂꯨꯗꯦ ꯑꯅꯤꯗꯣ꯫ ꯄꯦꯟꯗ꯭ꯔ ꯃꯥꯜꯂꯦ, ꯃꯈꯥ ꯇꯥꯔꯛꯏ ꯆꯪꯁꯤꯜꯂꯛꯇꯨꯅ꯫ ꯂꯥꯡꯂꯦꯟ, ꯀꯩ ꯍꯥꯏꯒꯦ? ꯗꯥ ꯊꯣꯏꯍꯦꯟꯕꯅ ꯆꯦꯜꯂꯤꯗꯣ ꯑꯩꯈꯣꯏ ꯆꯦ ꯊꯣꯛꯏ꯫ ꯇꯨꯃꯤꯟꯅ ꯂꯩꯖꯩ ꯂꯥꯡꯂꯦꯟꯗꯣ, ꯃꯈꯥ ꯇꯥꯔꯛꯏ ꯅꯨꯄꯤꯗꯣ꯫ ꯍꯧꯔꯗꯤ ꯍꯧꯔꯦꯗ, ꯁꯤꯗ ꯃꯨꯟꯕ ꯃꯨꯟꯗꯕꯒꯤ ꯋꯥꯗꯤ ꯇꯣꯛꯈ꯭ꯔꯒꯅꯦ, ꯃꯤꯒꯤꯗꯤ ꯄꯨꯟꯁꯤ ꯍꯧꯔꯛꯏꯅꯤ, ꯌꯦꯈꯥꯏꯕ ꯐꯠꯇꯦꯅ꯫ ꯅꯤꯀꯤꯗꯣ ꯇꯥꯒ ꯌꯥꯝ ꯇꯥꯔꯝꯕꯅꯤ, ꯋꯥꯍꯩꯁꯤꯡꯗꯣ ꯃꯥ ꯌꯥꯝ ꯁꯥꯎꯅꯤꯡꯈ꯭ꯔ ꯃꯥꯜꯂꯦ ꯈꯨꯝꯂꯛꯏ꯫ ꯂꯣꯏꯈ꯭ꯔꯕ ꯋꯥꯗꯣ ꯑꯃꯨꯛ ꯑꯐꯕ ꯁꯥꯔꯒ ꯆꯒꯠ ꯆꯒꯠ ꯉꯥꯡꯅꯔꯒꯨꯝꯁꯦ, ꯑꯩꯈꯣꯏ ꯊꯣꯏꯍꯦꯟꯕ ꯀꯅꯥꯅꯣ ꯈꯪꯗꯦ꯫ ꯑꯗꯨꯒ ꯁꯤꯃꯁꯨ ꯍꯥꯏꯒꯦ, ꯃꯤꯒꯤ ꯅꯨꯄꯥ ꯃꯨꯜꯂꯒ ꯌꯥꯝ ꯂꯥꯟꯆꯅꯕ ꯌꯥꯝ ꯏꯅꯣꯁꯦꯟ ꯁꯥꯔꯛꯀꯅꯨꯀꯣ, ꯅꯣꯏ ꯅꯆꯦꯗꯨꯗ ꯇꯝꯂꯝꯃꯨ, ꯅꯤꯀꯤ ꯂꯥꯏꯁ꯭ꯔꯝꯅ ꯍꯥꯏꯔꯛꯑꯦꯅ ꯑꯗꯨꯝ ꯍꯥꯏꯕꯤꯔꯝꯃꯨ꯫ ꯃꯥꯒꯤ ꯇꯨꯡꯗ ꯍꯥꯏꯖꯉꯝꯗ ꯂꯦꯞꯄꯤꯕ ꯂꯥꯡꯂꯦꯟꯒꯤ ꯃꯈꯨꯠꯄꯨ ꯄꯥꯏꯔꯒ ꯅꯤꯀꯤꯅ ꯆꯤꯡꯈꯤ꯫ ꯆꯣꯉꯥꯒꯤ ꯃꯇꯧꯒꯨ ꯃꯈꯦ ꯂꯥꯡꯂꯝꯕꯗꯣ ꯃꯃꯤꯠ ꯃꯅꯥ ꯏꯉꯥꯡ ꯈꯥꯅ ꯌꯦꯡꯗꯨꯅ ꯈꯥ ꯆꯤꯛꯇꯨꯅ ꯌꯦꯡꯍꯧꯏ꯫ ꯁ꯭ꯀꯨꯜꯒꯤ ꯒꯦꯠ ꯃꯃꯥꯡꯗ ꯈꯔ ꯊꯩꯖꯤꯜꯂꯒ ꯑꯍꯥꯡꯕ ꯃꯄꯥ ꯑꯃꯗ ꯅꯞꯇꯨꯅ ꯈꯥꯝꯂꯤ ꯒꯥꯔꯤꯗꯣ꯫ ꯁ꯭ꯀꯨꯜ ꯑꯉꯥꯡ ꯊꯣꯛꯅꯔꯛꯄ ꯎꯕꯗ ꯐꯣꯟ ꯇꯧꯁꯤꯜꯂꯤ꯫ ꯐꯣꯟꯗꯣ ꯄꯥꯏꯔꯛꯑꯦ ꯈꯪꯕꯒ, ꯑꯩ ꯒꯦꯠ ꯃꯃꯥꯡꯗ ꯂꯩꯔꯦꯀꯣ꯫ ꯍꯣꯏ ꯌꯥꯝꯕꯨꯡ, ꯑꯩ ꯊꯣꯔꯛꯑꯒꯦ꯫ ꯌꯥꯝꯅ ꯍꯔꯥꯎꯅ ꯍꯥꯏꯖꯔꯛꯄ ꯖꯥꯠꯅꯤ꯫ ꯏꯀꯥꯟ ꯀꯥꯟꯅꯗ ꯇꯨꯡꯗ ꯃꯥꯡꯗ ꯑꯣꯖꯥ ꯅꯨꯄꯤ ꯑꯃꯒ ꯊꯣꯔꯛꯏ꯫ ꯃꯥꯔꯊꯥ, ꯅꯪ ꯑꯗꯨꯝ ꯏꯟꯅꯔꯛꯑꯣꯀꯣ, ꯑꯩ ꯃꯃꯥꯡꯗ ꯊꯧꯒꯦ꯫ ꯍꯣꯏ ꯃꯦꯝ꯫ ꯃꯥꯔꯊꯥ ꯒꯥꯔꯤꯗ ꯀꯥꯈꯠꯆꯔꯛꯏ꯫ ꯌꯥꯝꯕꯣ, ꯃꯦꯝꯁꯤꯒꯤ ꯃꯇꯨꯡ ꯑꯗꯨꯝ ꯏꯟꯅꯔꯒ ꯊꯧꯔꯁꯦ꯫ ꯀꯩ ꯂꯝꯗꯅꯣ? ꯑꯁ ꯍꯪꯒꯅꯨꯕ, ꯑꯗꯨꯝ ꯊꯧꯔꯣ ꯑꯃꯨꯛ, ꯊꯦꯡꯉꯤ, ꯂꯥꯞꯄꯦ ꯍꯥꯏꯔꯛꯀꯅꯤꯕ, ꯃꯌꯥꯏ ꯂꯝꯕꯤꯗꯅꯤ꯫ ꯃꯈꯥ ꯇꯥꯕ ꯇꯜꯂꯗꯨꯅ ꯑꯗꯨꯝ ꯊꯧꯕ ꯍꯧꯈ꯭ꯔꯦ꯫ ꯅꯨꯄꯥꯁꯤꯁꯨ ꯃꯤꯀꯨꯞ ꯑꯁꯤꯕꯨ ꯍꯧꯖꯤꯟꯍꯟꯅꯤꯡꯕꯒꯤ ꯈꯧꯔꯥꯡꯕ ꯐꯥꯎꯗꯕ ꯅꯠꯇꯦ꯫ ꯑꯆꯤꯛꯄꯗꯣ ꯊꯨꯒꯥꯏꯔꯛꯏ꯫ ꯑꯩ ꯀꯌꯥꯝ ꯍꯔꯥꯎꯏ ꯈꯪꯕ꯭ꯔꯥ, ꯅꯪꯅꯒ ꯁꯨꯃꯥꯏ ꯉꯥꯏꯔꯝꯕꯁꯦ꯫ ꯋꯥꯈꯜꯅ ꯃꯇꯣꯝꯇ ꯆꯤꯔꯣꯜ ꯇꯧꯖꯩ ꯅꯨꯄꯥꯗꯣ꯫ ꯈꯥꯔꯦ ꯑꯩꯗꯤ꯫ ꯉꯥꯡꯒꯟꯕꯤꯁꯦ ꯇꯨꯃꯤꯟ ꯂꯩꯕ ꯍꯩꯇ꯭ꯔ ꯃꯥꯜꯂꯦ꯫ ꯑꯗꯣ ꯌꯥꯝꯕꯣ, ꯍꯧꯖꯤꯛꯇꯒꯤ ꯄ꯭ꯂꯥꯅꯤꯡ ꯇꯧꯕ ꯍꯧꯕꯗꯤ ꯌꯥꯔꯕꯅꯤ꯫ ꯀꯥꯏꯗꯦ ꯄ꯭ꯂꯥꯅꯤꯡꯅꯣꯗ, ꯄꯨꯟꯁꯤꯁꯤꯕꯨ ꯌꯥꯝꯅ ꯆꯨꯝꯅ ꯂꯦꯞꯄ ꯉꯝꯗ꯭ꯔꯤ꯫ ꯂꯦꯞꯅꯕꯅꯤ ꯍꯥꯏꯔꯛꯏꯁꯦ꯫ ꯃꯥꯔꯊꯥ, ꯀꯣꯟꯅ ꯈꯟꯅꯔꯁꯤ, ꯑꯩ ꯃꯊꯥ ꯌꯥꯝ ꯁꯥꯔꯤ꯫ ꯑꯗꯨꯒ ꯅꯪꯒꯤ ꯆꯀ꯭ꯔꯤꯗꯣ ꯈꯔꯗꯤ ꯍꯜꯂꯣ꯫ ꯍꯧꯔꯛꯑꯗꯧꯅꯤ ꯃꯥꯒꯤ ꯃꯔꯩ ꯌꯦꯠꯄꯁꯦ꯫ ꯑꯋꯥꯏ ꯈꯨꯝ ꯇꯧꯗꯨꯅ ꯂꯥꯛꯏꯗꯨꯅ ꯃꯐꯝꯗꯨ ꯌꯧꯔꯕꯗ ꯃꯥꯔꯊꯥ ꯀꯨꯝꯅꯕ ꯁꯦꯝ ꯁꯥꯔꯦ꯫ ꯌꯥꯝꯕꯣ, ꯆꯪꯉꯨꯁꯦ꯫ ꯅꯪ ꯑꯗꯨꯝ ꯆꯪꯉꯨꯔꯣ, ꯑꯩ ꯂꯩꯍꯧꯔꯒꯦ꯫ ꯃꯤꯅ ꯑꯩꯅ ꯉꯝꯗꯅ ꯐꯥꯔꯛ ꯄꯨꯔꯛꯄ ꯃꯥꯗꯅꯤ, ꯀꯨꯝꯃꯛꯑꯣ, ꯀꯥꯔꯟ ꯇꯧꯅꯨ ꯌꯥꯝꯕꯣ꯫ ꯃꯈꯥ ꯇꯥꯕ ꯇꯜꯂꯤ ꯅꯨꯄꯥꯗꯣ ꯃꯥꯅ ꯍꯥꯟꯅ ꯀꯨꯝꯊꯈ꯭ꯔꯦ꯫ ꯒꯝ ꯒꯦꯠꯇꯣ ꯍꯥꯡꯗꯣꯛꯂꯒ ꯃꯥꯅꯕꯨ ꯍꯥꯟꯅ ꯆꯪꯈ꯭ꯔꯦ꯫ ꯇꯨꯡꯗ ꯅꯨꯄꯤꯁꯤꯁꯨ ꯃꯨꯔꯨꯝ ꯃꯨꯔꯨꯝ ꯁꯣꯟꯒꯩ ꯁꯥꯔꯤꯒꯗꯣ ꯄꯥꯏꯈꯠꯂ ꯏꯟꯅꯔꯛꯏ꯫ ꯄꯨꯂꯞ ꯆꯪꯃꯤꯟꯅ ꯌꯥꯕꯁꯦ ꯄꯨꯔꯥ ꯕꯦꯔꯥꯅꯤ꯫ ꯏꯉꯦꯂꯩꯁꯨ ꯃꯥꯡꯒꯣꯜꯗ ꯉꯥꯏꯔ ꯂꯩꯔꯝꯃꯤ꯫ ꯒꯦꯠꯇꯒꯤ ꯃꯔꯤ ꯃꯔꯤ ꯆꯪꯂꯛꯄ ꯎꯕꯗ ꯇꯔꯥꯝ ꯇꯔꯥꯝꯅ ꯑꯣꯛꯂꯤ ꯃꯥꯒꯤ ꯌꯨꯝꯗ ꯂꯥꯛꯂꯤꯕ ꯑతిꯊꯤꯁꯤꯡꯗꯣ꯫ ꯂꯥꯛꯑꯣ ꯂꯥꯛꯑꯣ, ꯆꯪꯉꯣ, ꯅꯣꯡꯒ ꯇꯥꯕꯁꯤꯗꯅꯦ ꯃꯦꯟꯃꯥꯟꯒ ꯇꯥꯗ꯭ꯔꯦ, ꯏꯃꯨꯡꯗ ꯑꯣꯏꯅ ꯐꯝꯃꯁꯤꯀꯣ꯫ ꯑꯅꯧꯕ ꯆꯪꯂꯛꯂꯤꯕ ꯌꯨꯝꯗꯣ ꯑꯃꯨꯛꯇꯪ ꯀꯣꯏꯔꯦꯡ ꯂꯩꯗꯨꯅ ꯌꯦꯡꯖꯩ꯫ ꯀꯥ ꯍꯦꯟꯅ ꯆꯥꯎꯕ ꯌꯨꯝꯃꯛꯇꯤ ꯅꯠꯇꯦ꯫ ꯄꯤꯁꯛ ꯄꯤꯛꯅ ꯗꯣꯂꯥꯟ ꯃꯊꯣꯜ ꯑꯃꯈꯛ ꯍꯥꯞꯂꯒ ꯌꯥꯝꯅ ꯏꯪꯅ ꯃꯇꯝꯒꯤ ꯍꯩ ꯂꯩꯁꯨ ꯌꯨꯝꯗꯨꯒꯤ ꯂꯩꯇꯦꯡ ꯍꯥꯞꯂꯤꯕꯅꯤ꯫ ꯌꯨꯝꯒꯤ ꯑꯌꯦꯛꯄ ꯂꯥꯏꯁꯤꯡꯅ ꯑꯇꯤꯊꯤ ꯇꯨꯡꯐꯝ ꯀꯥ ꯑꯗꯨꯕꯨꯗꯤ ꯃꯌꯦꯛ ꯁꯦꯡꯅ ꯆꯪꯈꯣꯜꯍꯜꯂꯤ꯫ ꯂꯨꯞꯈ꯭ꯔꯦ ꯃꯤꯠꯃꯥꯡꯗ ꯂꯩꯔꯤꯕ ꯑꯌꯦꯛꯄ ꯁꯛꯇꯝꯁꯤꯡ ꯑꯗꯨꯗ꯫ ꯅꯨꯄꯥ ꯑꯗꯨꯗꯤ ꯍꯦꯟꯅ ꯂꯨꯞꯈꯤꯕ ꯑꯌꯦꯛꯄ ꯁꯛꯇꯝ ꯑꯃꯅ ꯃꯤꯠ ꯅꯥ ꯆꯣꯏꯍꯟꯗ꯭ꯔꯦ, ꯐꯝꯅꯤ ꯍꯥꯏꯕ ꯀꯥꯎꯔꯦ꯫ ꯅꯥꯀꯟꯗꯒꯤ ꯆꯤꯔꯣꯜ ꯇꯧꯔꯛꯄꯗꯨ ꯇꯥꯔꯛꯏ꯫ ꯌꯥꯝꯕꯨꯡ, ꯐꯝꯗꯧ ꯍꯥꯏꯕꯅꯤ꯫ ꯋꯥꯈꯜ ꯂꯥꯛꯑꯕ ꯅꯨꯄꯥꯗꯣ ꯍꯥꯏꯐꯦꯠ ꯅꯣꯛꯄꯣꯏ ꯀꯩꯕꯣꯏ꯫ ꯁꯣꯔꯤ, ꯑꯩꯗꯤ ꯑꯌꯦꯛꯄ ꯂꯥꯏꯁꯤꯡꯁꯦ ꯌꯦꯡꯕꯗ ꯋꯥꯈꯜ ꯑꯃꯗ ꯇꯥꯎꯔꯨꯔꯦ꯫ ꯏꯉꯦꯂꯩꯁꯨ ꯌꯨꯝꯕꯨ ꯑꯃ ꯑꯣꯏꯅ ꯄꯥꯎꯈꯨꯝ ꯄꯤꯔꯛꯏ꯫ ꯑꯩꯒꯤ ꯏꯄꯨꯔꯣꯏꯕꯅ ꯌꯦꯛꯄ ꯉꯥꯛꯇꯅꯤ꯫ ꯑꯁꯤꯅ ꯃꯕꯥꯅꯤꯒꯤ ꯋꯥꯔꯤ ꯂꯣꯏꯁꯤꯟꯈ꯭ꯔꯦ꯫ ꯅꯨꯄꯤ ꯑꯅꯤꯁꯤ ꯋꯥꯔꯤ ꯍꯧꯈ꯭ꯔꯦ꯫ ꯐꯅꯦꯛ ꯀꯌꯥ ꯄꯨꯊꯣꯔꯛꯏ, ꯃꯈꯜ ꯃꯊꯦꯜꯒꯤ ꯃꯆꯨꯁꯤꯡꯗꯣ ꯆꯤꯡꯊꯣꯛꯇꯨꯅ ꯌꯦꯡꯂꯔꯦ꯫ ꯅꯨꯄꯥ ꯑꯁꯤꯗꯤ ꯕꯨꯝ ꯕꯨꯝ ꯇꯥꯅ ꯅꯤꯡꯒꯣꯡ ꯌꯩꯅ ꯇꯥꯍꯜꯂꯤꯕ ꯁꯝꯂꯥꯡ
สำลังนไมคุมออยมามีสามีออยมิลูอันนี้นะงาลิบะมาริงอีปานะซาบะลีกิมรากิมาสักยิกวางใครพิงอะไรติงออยพีพนิกนมาสักทกันยิกลิบลายเสดลุครีทวายนตานะเยทังบักคนิงนทาริบะสภาดุดเซาโนเคนุปีอันนี้เสวารีนกตนะไซกะริกุมบะมักขังนิงสิงบกุมให้มาไอดีก้าววิไกเกนุคิดอาเซมุคิเกแม่เซมุระโนแกลวินนสุไฮเรอีมาดามเซมวิระโนง่ายขดาลาอากะเอ็นตสุจาเดอิงเอเลยดูฮกัดเกตวิมาธานาพาดุนะนาคงเดจิโรตวิเซมโนบะอสไวเดเกนุมจามินอรังเกสิเดเกมุจาระดียาระรอยบะอันนี้ดูมิจิขันในมาธามาคาไตแม่มุกาสุดกิตอรักปะดสูไอยาวด้วยนี่ก็เฮ้ยหลังเซนเฮาโดมาธานุอีนักกันเดฟัมลีบนุปาดูออนซิลลกะแกมบุงจัดละสิระนุปาดูฮกุเลยมาซาดูกะริกุมบะมาดีไฮนิงีอดูบุอมุขตักซาดูนะมาธากิโปเจดูไปขันลกะกะริกุมบะมัตตาไฮรัมดูโทเครแม่ถอยก็เฮ้ทินดงปีเกง่ายโคยาเรนี่เมมสวารัมมันนี่ปะทาบิโฮโรมาธานายาดระดุนะอิงนีเลยดูทินดงเจมังกรเดลีบตุนเลียงเลยกันเลยเฮาเรการีมันนุ่งดับฟัมลังบดกีนุปาดอมุกยุมอดมดากำนุปาดุกีของทางอยังบทางดูนะจังเลยเกตการสินพมดามาทากะเทงเรกายดโนปุถุปุโลเรละโอนังการมุการีดไวครัสติตังไฮรัมลกะมาทินทัดมังกรเลปีบาอิงเงเลยตัมนะจังลกะมาดามรีเควสต์ตัวสเกวะไฮโรมาดามเฮยอิงุงเดเทลิบะไอเอกปลายสิงสิกิมันนุ่งเดเลยไอเนี่ยยามนะคุยดาบไม่เอาเลยมาสิไอเลยเจอเกกระรำบนวันเนี่ยกาจินอินทั้งบะฟัมลกะสามสางมาทาดกลิบะมาไม่คุมบิดอดวุนีอิงเงเลยงหักขันลียามนุคุยดาจะมาตัวสิโอบดาปีระรวยกิงงำดรีลาวไอฮอร์เรนเนี่ยน้อยกะกาดหายเลยเกยามนุงไงเจริญมาดามไอยามเดลิสิงหอมสิมาตังหานาทำเจริญมาเกไอยังมุฮับจะบัลละอาเกเล่าเลยใครดิ้งกี่ไปซาโนมาดามสิเล่าสินไม่เอา otherwise sense ขันบิกันยามันดราบดาเล่าสิลีไปซาโดมันนุ่งเด็ดจังไอเอกปัสสักตำโดโกนดนะฮาราวน์ทเลโกนไม่ทุ่งเดบอยปีน่ะเจ้าในเยกระบอยเรทกลำได้รวยบ่อยนะมาดามยามนุ่งไงเจริญดูดิอามุทกเจริญเกนุปาดูนะเกตตะกี้ทอรักลีบะมาองดูดาเงกลบันนุปีโดใครนุมาตัวอิสนะนุปาดูกันนะสุนัขจุงดาฮาราวน์นะมันนิ่งกีการีทองโดหางดกละกะแจ็คสันนะสิบตัวเดทามีการีท้องนับกาขัดละบมาตุงหังเลยยามบ่ใครนุตัวอิสิบ่ขดยามนาเลยเอกปุสิอดูบ่บะนุปีเอกปุสินัดจะเดียวรำมาเลยคุมักเตตันละมาลีการีท้องบ่อินเฮาครีไอ้น่ะเบหายระดิคุมารอยดำนี่เคยจานิงเงข้างดิอันตะอ่างดงนะโตกุนสิดาปราธาหาวุ่นเลยบันนี่สิดาเจ้าสิคุมเดนุปีโดสาวรีบกายดุนี่ปราธาโยลีบโฮเทลดูกีมามังดาการีดูเลยสิลังข้ามีสิดาจาร์กไฮบราเป็กโตโลไฮบราอดุมักคุมเดนุปีโดกุยนาสังนั่นเลยทว่านะสนุปาโดสิดเบลกาโดลงทุกะหามามุกก็ไอเป็กโตฮอลังกุมทักเรโฮเทลรอมดาเจลีมีเกียร์เลยรำดีอายุตะจิลลีบะอดูกุมนาดีกะกะปราธาตระดาเป็กโตวิวบะฟันนี่นักตั้งไงอะฟังวิวยานี่ดาโฮเทลมาปูอดูมันนุ่งลมตอนสิลกะตระดาเป็กโตให้อามุมข้าสันทระอีเฮ้ยตาบระหลังเล่นกิดูลอยเลยวันนี้อ่างดูวารัมมันนี่เนี่ยนั่งกิปีดูปีกรอพาจิลลกะทำกันอ่างดูมันนุ่งเด็กออเดอร์สเปกโตตุนับปุถุรีอีบุงอ๋อสิดาเลยเร่เควินคองกราวกีบตุงกีโปเกตตุมาระกะมาการีเดียฮอร์มาเลยกะกางอัลตังไงบิรมการีเดเบกซูฟอนสุเลโอเร่เฮ้ยไกด์เดพระหลักตุนะการีเดกิมากิพระสโตลทุยโฮเทลมันนุ่งเด็กสูลังเลนดอมาดมจามกะทุรีลังเลนนังนามาโดสันดีเดตีไตบิวไฮโยโกเฮ้ยดมจ้า
nang kakadagi nangi paratha lawgro paisa ka thamamano yani dei nomcha hey phurakani tamo angangi paisa do lobi khino ko ain hena khangni bema langlen paratha do loiramani kaka thoki ge tudi inomcha chaloki ge first to paidu nanu pasiso gam lai khanghaudana malang angau ba mana silhalladuna sorok nakan gi phulsing do zagoi sarak pada mitta changsin khiduna mamit animak thaizinduna ushinkre langlen suma khutna khan malang mama bungak thokchaduna thorai ani do mafam mamatada punna lepminaram baza ni ngai hakti nupa do mit noi duna paisa satok laba tungda paratha mayom do paiduna thorai lambi lan thokadabagi na yen yelakpada ure langlen na magi mit mangda gari da ka khatkiba mahasoi ado mikuk khra ki mit mangda o kiba murti gumna saong sada ado magi ningkhri gari thoba hokhrabada chatkhriba lambi phak chatnaraba maike yenglaga leihoi naitom lambi ki chidai adoda leptuna manglan ki taibangda itin bahonade tongan ba sangsar ani gi wari ni manai haiduna bo warak ki tayal bo thumlaba mangkraba kamphoi maga changdamna badi kanana yarani tongan ma masak machu ngaktani punsigi kumhaini punsigi lilani maike ani da sena khrabada masa masagi panthungpham tamna lai martha mayum tamna thinbiragili yorabada kumodana changusi changare thengi nakanda thamliba paratha mayom do pirei yora kandairo hoi kumthakre martha so lakle masu gari thorakle mayum tamna amung mukti onthoktunay yingzay ayek palay ado yum yorabada magit ka tamna ayek palay do pusilai ugi sokri ama chingsilaga thangli ayek palay ado thongnaw amagi mayada makhut ani karanchan mumon nok paminok na maithonggi leiting oi yengli saudaba ayek palay adoda mayoy khuding makki manglan dasu nangna lakbra mami sami ukiwa saktam ase ningthina khud heiwa mana yeklam libasi leiganu lakanu manglan dasu purnima namit khuding nangbu ngairamgi aigi manglanda he lairembi manglan gi lairembi chiro loliba asi amana nakandagi kanna tari loiramani khanbaga manangta changli lepiba magi lengzumda pop thai nang kuiroi tasing na haige nungbu nungaiti angoba ngakta setringai sinlaw amta konthoke na tawna phat konsili pradip na muk thadoraklaga hairei chalomta ngawbra khangde ibungo nang hosik dialogue to mingsili nga haijo yare lepo kidong laino aduma haina braise hairo ba bazar karu silaw palem nen jangna pikhara leiro oi chasinai ko kana lehowe nangna karakpada noi hui lehowe as yare se chin yam thining tore ngak famamu ko washroom ta changu ki kelvin na thokhrabada pradip te ayek palai du yinglaga tum hagwalakpada sumaina ga leiramadi khangdana musini masamana isang sang ya changlakpagi drisa aigya imungdagi sandyagi arti ki kangsi makholgi surnaina lekaya dugi leiraktugi kachin koya thungnaba litlitana chatliba yumthonggi mekruk manam wawa machin sanbi sanau hoizalakpa yauri lamhenba angang hanjinba kawwa makhai ngauba chaisang mana lambi tak mana leiduna mamana hoiduna pusilakpa kumhai yamba jani makhal mathel ki nungai bagisu awa bagisu yumthong khudingi kumhai ni dolan mathak adoda moirang laisi tam niri sitliba sandia wairam malang bamagi sahum lakta maike asibu munna mitham hong balaiti chumdring khut karan chan yingse wakhal na marol thokpa yade haibukong pukning da haise thamoi dagi purakpa wahai pareng kaya mathang asuk waba nungsibabu nungsibani haigatra wadaba nungsibabu nungsibani haigatra mitmang da jagoi sa haukiba warina tamna bahorakli
ꯌꯥꯝꯗꯦ ꯂꯥꯛꯂꯤꯕ ꯃꯔꯨꯞ ꯃꯄꯥꯡꯗꯣ ꯃꯈꯣꯏ ꯑꯅꯤ ꯑꯍꯨꯝ ꯈꯛꯅꯤ ꯍꯔꯥꯎ ꯇꯌꯥꯝꯅ ꯄꯨꯟꯖꯩ ꯃꯌꯥꯝ ꯄꯨꯜꯂꯤ ꯍꯥꯏꯕꯃꯛꯅꯤ ꯆꯥꯎꯈꯠꯂꯛꯄꯒꯤ ꯆꯠꯅꯕꯤ ꯗꯔꯀꯥꯔ ꯂꯩꯕ ꯑꯃꯅꯤ ꯑꯅꯛ ꯑꯔꯥꯞ ꯁꯝꯅꯍꯜꯂꯤꯕ ꯃꯥꯒꯤ ꯐꯣꯟꯗꯣ ꯃꯤꯀꯨꯞ ꯀꯥꯡꯗ ꯌꯦꯡꯖꯩ ꯄꯨꯛꯅꯤꯡꯗ ꯇꯨꯃꯤꯟꯅꯁꯨ ꯁꯣꯟꯖꯕ ꯖꯥꯠꯅꯤ ꯅꯨꯄꯤꯁꯦ ꯋꯦꯁꯇ ꯐꯥꯎ ꯄꯤꯔꯛꯇꯦ ꯉꯥꯏꯍꯥꯛ ꯇꯨꯃꯤꯟꯅ ꯂꯩꯁꯟꯕ ꯌꯥꯗꯕꯅ ꯃꯃꯥꯒꯤ ꯃꯅꯥꯛꯇ ꯆꯥꯛꯁꯪꯗ ꯆꯪꯉꯛꯏ ꯃꯃꯥ ꯃꯣꯏ ꯂꯥꯛꯏꯁꯦ ꯍꯦꯟꯖꯥꯡꯁꯦ ꯀꯃꯥꯏꯅ ꯇꯧꯗꯣꯏꯅꯣ ꯅꯣꯏꯕꯨ ꯑꯗꯨ ꯍꯥꯟꯅ ꯈꯪꯍꯧꯗ꯭ꯔꯕ꯭ꯔꯣ ꯅꯄꯥꯁꯨ ꯑꯉꯥꯡꯒꯩ ꯄꯩꯁꯥ ꯄꯤꯁꯜꯂꯛꯇꯦ ꯑꯩꯒꯤ ꯍꯥꯏꯔ ꯄ꯭ꯔꯥꯏꯚꯦꯠ ꯁ꯭ꯀꯨꯜꯅ ꯀꯌꯥꯝ ꯇꯣꯂꯣꯞ ꯆꯥꯎꯒꯅꯤ ꯀꯃꯥꯏꯅ ꯇꯧꯁꯦ ꯍꯥꯏꯅꯣꯕ ꯑꯗꯣ ꯑꯩ ꯈꯪꯗꯦꯀꯣ ꯑꯩ ꯌꯥꯎꯍꯜꯂꯛꯀꯅꯨ ꯆꯥꯎꯔ ꯀꯩꯒꯤ ꯕꯥꯔꯗꯦꯅꯣ ꯈꯤꯇꯪꯗꯁꯨ ꯌꯨꯝꯒꯤ ꯐꯤꯕꯝꯁꯦ ꯈꯜꯂꯣ ꯑꯩꯒꯤ ꯅꯥꯛꯇꯒ ꯉꯥꯡꯉꯛꯀꯅꯨꯀꯣ ꯃꯃꯥ ꯃꯤ ꯇꯥꯅꯤꯌꯦ ꯃꯊꯥꯟ ꯃꯄꯣꯠ ꯐꯥꯔꯤꯕꯤ ꯑꯃꯒꯨꯝ ꯇꯨꯃꯤꯟꯅ ꯆꯥꯛꯁꯪꯗꯒꯤ ꯊꯣꯔꯛꯏ ꯎꯄꯥꯏ ꯀꯌꯥ ꯊꯤꯔꯛꯂꯦ ꯃꯊꯛꯇ ꯃꯥꯒꯤ ꯀꯥꯗ ꯐꯝꯂꯤꯕ ꯃꯃꯥꯟꯅꯕꯤ ꯈꯔꯗꯨꯒꯤ ꯃꯅꯥꯛꯇ ꯀꯥꯈꯠꯂꯛꯏ ꯊꯣꯡꯖꯤꯟꯄꯥꯗꯨꯗ ꯂꯦꯞ ꯅꯣꯏ ꯑꯗꯨꯝ ꯐꯝꯃꯝꯃꯨꯀꯣ ꯃꯃꯥꯟꯅꯕꯤ ꯑꯃꯅ ꯀꯥꯏ ꯆꯠꯀꯦ ꯍꯥꯏꯅꯣ ꯒꯤꯞ ꯂꯧꯁꯜꯂꯨꯒꯦ ꯍꯥꯏꯔꯣ ꯅꯠꯇꯦ ꯀꯥꯏꯗꯩ ꯐꯝꯃꯝꯃꯨ ꯉꯥꯏꯈꯣꯍꯦ ꯑꯩꯈꯣꯏꯁꯨ ꯃꯇꯦꯡ ꯄꯥꯡꯕꯤꯔꯛꯀꯦ ꯀꯩꯀꯩ ꯇꯧꯗꯣꯏ ꯂꯩꯒꯦ ꯑꯁ ꯌꯥꯔꯦ ꯑꯗꯨꯝ ꯐꯝꯃꯝꯃꯨ ꯍꯥꯏꯔꯝꯕ ꯂꯣꯏꯕꯒ ꯄ꯭ꯔꯕꯞ ꯀꯨꯝꯊꯔꯛꯏ ꯑꯩꯕꯨ ꯀꯗꯥꯏꯗꯩ ꯄꯩꯁꯥ ꯂꯧꯗꯣꯏꯅꯣ ꯇꯧꯔꯤꯁꯤꯕꯣ ꯀꯨꯝꯊꯔꯛꯄꯒ ꯆꯥꯎꯔꯦꯜꯗꯣ ꯂꯦꯞꯄ ꯂꯩꯔꯝꯃꯤ ꯄꯤꯈꯥꯎꯗꯒꯤ ꯆꯥꯝ ꯆꯞꯄꯤ 3 ꯁꯠꯇꯣꯛꯑꯒ ꯁꯦ ꯁꯤꯅ ꯌꯦꯟꯗꯣ ꯂꯧꯔꯨꯔꯣ ꯊꯦꯡꯂꯅꯤ ꯂꯥꯡꯂꯦꯟ ꯃꯄꯥꯗ ꯃꯨꯟꯅ ꯌꯦꯡꯖꯩ ꯁꯦꯅ ꯂꯧꯁꯤꯜꯂꯣ ꯂꯥꯡꯂꯦꯟ ꯇꯞꯅ ꯂꯧꯁꯤꯜꯂꯤ ꯕꯕꯥ ꯌꯥꯔꯅꯤꯗ ꯆꯠꯂꯣ ꯌꯦꯟꯗꯣ ꯅꯣꯏ ꯀꯥ ꯕꯣꯏꯅꯥꯎꯗꯒꯤ ꯍꯥꯡꯉꯤꯉꯩꯗ ꯂꯧꯍꯧꯔꯨꯔꯣ ꯆꯥꯛ ꯆꯥꯕꯒꯤ ꯊꯣꯡ ꯂꯣꯟꯈ꯭ꯔꯅꯤ ꯄꯩꯁꯥꯗꯨ ꯄꯨꯔꯒ ꯌꯦꯟ ꯂꯩꯔꯨꯔꯦ ꯆꯥꯎꯔꯦꯟ ꯆꯥꯛꯁꯪꯗ ꯆꯪꯂꯗꯨꯅ ꯇꯤꯜꯍꯧ ꯆꯅꯝꯗꯣ ꯑꯃꯨꯛꯇ ꯁꯦꯝꯖꯤꯟꯕꯤꯌꯨ ꯑꯉꯥꯡꯗꯣ ꯂꯥꯛꯑꯅꯤ ꯀꯗꯥꯏꯗꯩ ꯄꯩꯁꯥꯅ ꯂꯩꯔꯤꯕ ꯍꯌꯦꯡ ꯊꯥꯎ ꯍꯥꯟꯒꯦ ꯊꯝꯕ ꯄꯩꯁꯥꯗꯒꯤ ꯄꯤꯈ꯭ꯔꯕꯅꯤ ꯁꯤꯟꯕꯤꯌꯨ ꯑꯁꯨꯛ ꯌꯥꯝꯅ ꯋꯥꯔꯤꯀꯥꯟꯗꯗꯤꯅꯦ ꯈꯤꯇꯪꯁꯨ ꯒ꯭ꯌꯥꯟ ꯇꯥꯕꯤꯌꯨ ꯍꯥꯏꯕ ꯌꯥꯔꯦ ꯃꯃꯥ ꯂꯦꯞꯄꯨ ꯃꯤ ꯂꯩꯀꯣ ꯏꯃꯨꯡꯒꯤ ꯂꯤꯂꯥ ꯑꯋꯥ ꯅꯨꯡꯉꯥꯏ ꯈꯨꯗꯤꯡ ꯁꯥꯒꯣꯟꯅꯗꯨꯅ ꯆꯠꯂꯤꯕ ꯇꯥꯏꯕꯪ ꯑꯩꯈꯣꯏꯒꯤ ꯇꯞꯅ ꯆꯦꯜꯂꯝꯕ ꯏꯆꯦꯜ ꯅꯣꯡꯒꯤ ꯃꯔꯤꯛ ꯖꯝ ꯏꯌꯥꯏꯊꯛꯇ ꯇꯥ ꯀꯟꯈꯠꯅ ꯆꯦꯜꯂꯛꯄꯒꯨꯝ ꯃꯇꯝꯅ ꯄꯨꯕ ꯁꯛꯂꯣꯟꯗ ꯁꯗꯥꯗ ꯃꯤꯑꯣꯏꯕꯒꯤ ꯃꯁꯛ ꯂꯤꯆꯠ ꯑꯣꯜꯂꯤ ꯄꯨꯟꯁꯤꯒꯤ ꯃꯁꯛ ꯍꯣꯡꯉꯤ ꯆꯥꯛ ꯏꯁꯤꯡ ꯆꯥꯅꯕ ꯁꯦꯝ ꯁꯥꯔꯛꯂꯤ ꯃꯍꯩ ꯆꯥꯎꯔꯦꯜ ꯇꯣꯉꯥꯟꯅ ꯁꯦꯝꯂꯒ ꯊꯝꯂꯤ ꯅꯥꯀꯟ ꯑꯃꯗꯅ ꯃꯈꯣꯏ ꯅꯨꯄꯤꯁꯤꯡꯗꯨ ꯄꯨꯂꯞ ꯀꯣꯏꯅ ꯐꯝꯃꯤ ꯇꯌꯥꯔꯤ ꯇꯧꯔꯛꯂꯤ ꯆꯥꯅꯕ ꯆꯥꯎꯔꯦꯜ ꯃꯥꯒꯤ ꯆꯥꯛꯂꯨꯛꯇ ꯍꯥꯞꯂꯝꯕ ꯌꯦꯟ ꯍꯥꯞꯄꯤꯕ ꯇꯦꯡꯀꯣꯠ ꯑꯗꯣ ꯂꯥꯟꯁꯤꯜꯂꯛꯏ ꯁꯦ ꯅꯣꯏ ꯂꯧꯁꯤꯜꯂꯨ ꯉꯁꯤꯗꯤ ꯄꯨꯛꯀꯁꯦ ꯌꯥꯝꯅ ꯆꯥꯏ ꯏꯁꯤꯡꯁꯦ ꯆꯥꯝꯃꯒ ꯍꯦꯛ ꯆꯥꯔꯒꯦ ꯌꯦꯟꯖꯥꯡ ꯇꯦꯡꯀꯣꯠ ꯂꯥꯝꯖꯜꯂꯤ ꯈꯨꯖꯥꯏꯗꯒꯤ ꯏꯁꯤꯡ ꯍꯩꯊ ꯆꯥꯛꯇꯣ ꯏꯁꯤꯡꯒ ꯆꯥꯝꯂꯒ ꯆꯥꯕ ꯍꯧꯈ꯭ꯔꯦ ꯈꯪꯂꯤꯕꯅꯤ ꯀꯔꯤꯒꯤꯁꯨ ꯈꯪꯂꯣꯏ ꯃꯌꯥꯝ ꯄꯨꯟꯅ ꯆꯥꯕ ꯀꯣꯟꯅꯔꯣꯏ ꯈꯟꯕꯒꯤꯅꯤ ꯂꯥꯡꯂꯦꯟꯗꯣ ꯆꯥꯛꯈꯣꯝ ꯐꯥꯎꯕ ꯆꯥꯁꯤꯟꯕ ꯉꯝꯗ꯭ꯔꯦ ꯃꯅꯥꯎꯅꯨꯄꯤꯗꯤ ꯑꯉꯥꯡꯒꯤ ꯃꯇꯝ ꯑꯣꯏꯕꯅ ꯀꯔꯤꯁꯨ ꯈꯪꯗ ꯅꯤꯡꯉꯥꯏꯗꯨꯅ ꯅꯣꯟꯊꯗꯨꯅ ꯆꯥꯔꯤ ꯂꯥꯛꯂꯤꯕꯁꯤꯡꯗꯨꯁꯨ ꯆꯥꯔꯤ ꯊꯦꯡꯖꯤꯜꯂꯛꯂꯕꯗ ꯍꯟꯅꯕ ꯍꯣꯠꯅ ꯊꯣꯛꯅꯔꯛꯂꯤ ꯃꯍꯩ ꯃꯃꯥꯟꯅꯕꯤ 3ꯗꯣ ꯂꯥꯡꯂꯦꯟ ꯆꯠꯂꯦꯀꯣ ꯑꯗꯨꯒ ꯑꯃꯨꯛꯀꯁꯨ ꯍꯦꯄꯤ ꯕꯔꯊꯗꯦ ꯊꯦꯡꯛꯌꯨ ꯌꯧꯔ ꯍꯥꯏꯅꯔꯛꯑꯣ ꯅꯤꯀꯤ ꯂꯥꯡꯂꯦꯟ ꯃꯅꯥꯛ ꯆꯪꯁꯤꯟ ꯉꯁꯤꯒꯤ ꯀꯩꯝ ꯍꯥꯏꯔꯛꯇ꯭ꯔꯤꯕꯣ ꯍꯥꯏꯔꯛꯇꯦꯗ ꯀꯩꯗꯧꯔꯕꯅꯣ ꯈꯪꯗꯦ ꯅꯥꯔꯖꯥꯠꯂꯥ ꯍꯣꯏꯁꯦ ꯑꯩ ꯌꯨꯝ ꯌꯧꯔ ꯍꯥꯏꯔꯛꯀꯦ ꯀꯥꯏꯅ ꯕꯤꯗꯥꯏ ꯂꯩꯈ꯭ꯔꯦ ꯉꯥꯏꯍꯥꯛ ꯌꯥꯆꯪꯂꯛꯇ꯭ꯔꯤꯉꯩ ꯄꯣꯊꯥꯖꯒꯦ ꯈꯟ ꯃꯥꯒꯤ ꯀꯥ ꯇꯝꯅ ꯅꯥꯀꯟ ꯆꯤꯗꯥꯏ ꯑꯃꯗ ꯐꯝꯊꯔꯛꯏ ꯃꯣꯟ ꯃꯌꯥꯗ ꯊꯅꯝꯕ ꯐꯣꯟꯗꯣ ꯊꯥꯡꯒꯠꯂꯒ ꯌꯦꯡꯂꯤ ꯉꯥꯏꯔꯤꯕꯗꯨꯒꯤ ꯃꯃꯤ ꯇꯥꯗ꯭ꯔꯦ ꯀꯩꯗꯧꯔꯕꯖꯥꯠꯅꯣ ꯃꯥꯕꯣ ꯐꯣꯟꯁꯨ ꯑꯣꯞꯂꯦ ꯉꯥꯏꯅ ꯑꯍꯤꯡ ꯅꯣꯡꯌꯥꯏ ꯌꯧꯔꯛꯀꯗꯕ ꯄꯨꯡꯖꯥ ꯈꯔ ꯇꯃꯛ ꯉꯥꯏꯔꯤ ꯈꯥꯅ ꯊꯪꯕ ꯃꯥꯏꯀꯩꯗ ꯐꯥꯠꯂꯤꯕ ꯊꯣꯡꯅꯥꯎ ꯑꯗꯨꯗ ꯂꯦꯞꯂꯒ ꯃꯈꯨꯠ ꯑꯅꯤ ꯂꯣꯟꯅ ꯃꯕꯥ ꯅꯍꯥꯛꯅ ꯂꯩꯇ꯭ꯔꯕꯁꯨ ꯃꯥꯕꯨ ꯁꯦꯟꯅꯕꯤꯌꯨꯀꯣ ꯈꯪꯄ꯭ꯔꯦꯛ ꯈꯪꯉꯤ ꯑꯆꯤꯛꯄꯗꯣ ꯂꯩꯔꯤꯕ ꯐꯣꯟꯗꯨꯅ ꯊꯨꯒꯥꯏꯔꯛꯄꯗ ꯄ꯭ꯔꯄꯞ ꯆꯠꯇꯨꯅ ꯊꯥꯡꯒꯠꯇꯨꯅ ꯌꯦꯡꯂꯨꯏ ꯄꯥꯈꯠꯅ ꯄꯥꯏꯈꯠꯂꯤ ꯍꯜꯂꯣ ꯆꯦ ꯅꯣꯏ ꯀꯗꯥꯏꯗꯅꯣ ꯊꯩꯔꯤꯁꯦ ꯀꯩꯕꯣ ꯆꯦꯟꯕꯗꯨꯕꯨꯕ ꯀꯅꯥꯒꯤ ꯌꯨꯝꯗꯅꯣꯕ ꯊꯩꯔꯤꯗꯣ ꯑꯩ ꯋꯥꯈꯜ ꯇꯥꯗ꯭ꯔꯦ ꯑꯩꯗꯤ ꯌꯨꯝꯗ ꯂꯩꯌꯦ ꯀꯩꯅꯣ ꯍꯥꯏꯁꯤꯕꯣ ꯑꯩꯈꯣꯏꯗꯥ ꯅꯨꯄꯤ ꯆꯦꯜꯂꯦꯌꯦ ꯑꯗꯨꯒꯤ ꯆꯦꯗ ꯍꯪꯉꯛꯏꯅꯤ ꯇꯨꯃꯤꯟꯅ ꯀꯩꯁꯨ ꯀꯅꯥꯁꯨ ꯋꯥꯔꯤ ꯁꯥꯟꯅꯗ꯭ꯔꯕꯒꯨꯝ ꯂꯩꯈ꯭ꯔꯦ ꯇꯧꯔꯛꯂꯨꯕ ꯐꯣꯟꯗꯨꯁꯨ ꯊꯝꯈ꯭ꯔꯦ ꯇꯨꯡꯗꯒꯤ ꯐꯨꯔꯤꯠ ꯃꯆꯤ ꯄꯥꯏ ꯆꯤꯡꯂꯛꯏ
เจ้ามานั่นไล่ขรมุละโอยกุมสลามันเอาหนูปีบมุกุดซ้ำกุมทะครีน้องโดนอดียากีติงทาวะอิงาอิงเงินขักตามาบุโอบระคำสินบีคิบันีไม่ทงกระโดพิสังปริงนะนำภูมิโนกยาสูเลยติงหันคิบันี